ꯀꯔꯤꯕ? ꯌꯣꯡ ꯈꯛꯇꯪꯅ ꯁꯥꯡꯒꯗꯕꯅꯦꯕ ꯃꯁꯝ ꯃꯅꯥ ꯁꯥꯡꯕꯁꯦ? Good morning, guys. Welcome back to my channel. ꯃꯌꯥꯝ ꯅꯨꯡꯉꯥꯏꯕꯩꯅ ꯈꯜꯂꯤꯀꯣ꯫ ꯉꯁꯤꯗꯤ ꯑꯩꯒꯤ 100 ꯕ꯭ꯂꯣꯛ ꯁꯨꯔꯦꯀꯣ꯫ ꯁꯨꯃꯥꯏꯅ ꯁꯨꯔꯛꯀꯅꯤꯁꯨ ꯑꯩ ꯊꯥꯖꯨ ꯊꯥꯖꯔꯨꯗꯦ꯫ ꯀꯩꯒꯤꯅꯣꯗ ꯑꯩꯒꯤ ꯑꯍꯥꯟꯕ ꯕ꯭ꯂꯣꯛꯇꯣ ꯂꯣꯛꯗꯥꯎꯟ ꯃꯅꯨꯡꯗꯒꯤ ꯍꯧꯈꯤꯕꯅꯦꯕ ꯁꯤꯒꯤ ꯗꯦꯂꯤ ꯕ꯭ꯂꯣꯒꯤꯡꯁꯦ꯫ ꯑꯗꯨꯗ ꯑꯩ ꯍꯧꯖꯤꯛꯄꯨ ꯅꯤꯡꯁꯤꯡꯉꯤ, ꯃꯗꯨꯗ ꯑꯩꯅ ꯍꯥꯏꯔꯤꯁꯦ ꯑꯍꯥꯟꯕꯗ ꯑꯩ 1 ꯇꯨ 5 ꯗꯦꯖꯁꯦ ꯍꯧꯔꯛꯄ ꯀꯥꯟꯗꯅꯤꯀꯣ, ꯀꯟꯇꯤꯅ꯭ꯌꯨꯁꯂꯤ ꯇꯧꯕ ꯉꯝꯕ꯭ꯔꯥ ꯌꯦꯡꯒꯦ, ꯃꯗꯨꯗꯒꯤ ꯑꯃꯨꯛ ꯅꯦꯛꯁ ꯅꯦꯛꯁ ꯁꯨꯝ ꯑꯦꯛꯁꯇꯦꯟ ꯇꯧꯕ ꯉꯝꯕ꯭ꯔꯥ ꯌꯦꯡꯒꯦ ꯌꯦꯡꯒꯦ ꯁꯨꯝ ꯈꯜꯂ ꯈꯜꯂꯒ ꯁꯨꯝ ꯇꯧꯔ ꯇꯧꯔꯒ ꯁꯨꯝ ꯂꯥꯛꯄꯗꯨꯅ ꯍꯧꯖꯤꯛ ꯃꯌꯥꯝꯅꯁꯨ ꯄꯥꯝꯕꯤꯕꯗꯒꯤ ꯑꯗꯒꯤ ꯁꯞꯄꯣꯔꯠ ꯇꯧꯕꯤꯕꯗꯒꯤ ꯍꯧꯖꯤꯛ ꯉꯁꯤ 100 ꯑꯦꯄꯤꯁꯣꯠ ꯍꯥꯏꯒꯗ꯭ꯔꯥ, 100 ꯕ꯭ꯂꯣꯛ ꯍꯥꯏꯒꯗ꯭ꯔꯥ ꯁꯨꯔꯦꯀꯣ꯫ ꯌꯥꯝ ꯅꯨꯡꯉꯥꯏꯌꯦ ꯃꯗꯨꯒꯤꯗꯃꯛꯇꯁꯨ꯫ ꯑꯗꯨꯒ ꯍꯌꯦꯡ ꯇꯧꯒꯗꯕ Q&Aꯗꯣ, ꯃꯗꯨꯒꯤ ꯀꯣꯏꯁꯟ ꯌꯥꯝꯅ ꯍꯪꯕꯤꯔꯛꯏꯀꯣ꯫ ꯑꯗꯣ ꯑꯩꯁꯨ ꯑꯃꯠꯇ ꯆꯤꯊꯗꯒꯤ ꯈꯨꯝꯅꯕ ꯍꯣꯠꯅꯖꯒꯅꯤꯀꯣ ꯀꯣꯏꯁꯟ ꯃꯌꯥꯝꯗꯣ꯫ ꯑꯗꯒꯤ ꯑꯩꯅ ꯅꯍꯥꯟ ꯍꯥꯏꯖꯕꯗꯣ, ꯀꯔꯤꯒꯨꯝꯕ ꯍꯧꯖꯤꯛꯀꯤ Q&Aꯒꯤ ꯕ꯭ꯂꯣꯛꯁꯦ ꯃꯤꯅꯤꯠ 20ꯗꯒꯤ ꯍꯦꯟꯅ ꯁꯥꯡꯒꯗꯕ ꯑꯣꯏꯔꯒꯗꯤ ꯑꯩ ꯕ꯭ꯂꯣꯛ ꯍꯥꯏꯗꯤ ꯄꯥꯔꯠ ꯑꯅꯤ ꯊꯣꯛꯑꯒ ꯑꯩ ꯁꯦꯝꯖꯔꯛꯀꯅꯤ꯫ ꯑꯗꯣ ꯍꯧꯖꯤꯛ ꯄꯨꯡ ꯅꯤꯄꯥꯜ ꯃꯈꯥꯏ ꯇꯥꯁꯜꯂꯛꯑꯦꯕ꯫ ꯉꯔꯥꯡ ꯍꯥꯏꯕꯗꯣ, ꯑꯩꯒꯤ ꯏꯅꯦꯒ ꯇꯧꯔꯒ ꯑꯩ ꯅꯨꯄꯤ ꯇꯧꯔꯒ ꯍꯥꯏꯗꯤ ꯃꯤꯠꯇꯣ ꯑꯝꯇ ꯌꯦꯡꯉꯨꯈꯤꯒꯦꯀꯣ꯫ ꯆꯠꯁꯦ꯫ ꯆꯥꯁꯜꯂꯣ, ꯑꯩ ꯊꯦꯡꯒꯅꯤ꯫ ꯅꯪ ꯍꯣꯔꯦꯟ ꯏꯕꯦ ꯁ꯭ꯋꯥꯏꯗ ꯆꯠꯀꯅꯤꯗ ꯆꯥꯛ ꯇꯣꯛꯑꯒ꯫ ꯆꯥꯁꯜꯂꯣ꯫ ꯀꯥꯏ ꯇꯥꯟ ꯆꯠꯂꯨꯏꯕ? ꯁꯣꯝꯗ ꯑꯩꯅ ꯃꯦꯒꯤ ꯆꯥꯎ ꯂꯥꯎꯅ ꯉꯥꯏꯔꯤ꯫ ꯍꯥꯏ, ꯄꯤꯛꯇ꯭ꯔꯨ꯫ ꯌꯥꯗꯤ ꯌꯦꯡꯉꯨ꯫ ꯌꯨꯝ ꯌꯧꯔꯦ, ꯌꯥꯔꯦ꯫ ꯍꯥꯏ, ꯈꯠꯂꯅꯨ꯫ ꯀꯥꯏ ꯆꯠꯂꯨꯒꯦ? ꯊꯤꯟꯖꯤꯜꯂꯨꯔꯕ, ꯍꯣꯏ꯫ ꯆꯦꯟꯁꯤꯜꯂꯨ ꯑꯝꯇ꯫ ꯆꯦꯟꯁꯤꯜꯂꯨ꯫ ꯇꯨꯠ ꯍꯥꯏꯖꯤꯜꯂꯨ꯫ ꯌꯥꯔꯣꯏꯌꯦ꯫ ꯇꯨꯠ ꯍꯥꯏꯖꯤꯜꯂꯨ꯫ ꯁꯤ ꯃꯥꯆꯧꯒꯤ ꯃꯦꯒꯤ ꯂꯩꯍꯧꯔꯕꯅꯤ, ꯆꯥꯎꯔꯣ꯫ ꯆꯠꯂꯣ꯫ ꯑꯥꯔꯠꯁꯀꯤ ꯉꯔꯥꯡ ꯅꯍꯥꯟꯗ ꯄꯔꯤꯈꯥ ꯍꯟꯗꯛ ꯉꯥꯛꯇ꯫ ꯀꯗꯥꯏ? ꯃꯥꯏꯗꯨ ꯁꯦꯟꯇꯔ ꯇꯥꯕꯒ ꯑꯗꯨꯗ ꯇꯥꯕ꯫ ꯑꯩꯗꯤ ꯃꯥꯁꯨ ꯌꯦꯡꯗꯣꯔꯤꯕ꯭ꯔꯥ ꯍꯥꯏꯅ ꯈꯜꯂꯦ꯫ ꯑꯩꯈꯣꯏꯗꯤ ꯃꯥꯁꯨ ꯌꯦꯡꯗꯣꯔꯅ ꯁꯤꯅꯤ ꯃꯤꯠꯁꯨ꯫ ꯆꯠꯃꯤꯟꯅꯁꯦꯅ꯫ ꯚꯔꯥ ꯂꯧꯔꯒꯦꯅ꯫ ꯚꯔꯥ ꯂꯧꯔꯅꯤ, ꯌꯥꯔꯣꯏꯀꯣ꯫ ꯂꯣꯗꯁꯦ ꯆꯥꯎꯔꯦ꯫ ꯂꯣꯗꯁꯦ ꯆꯥꯎꯔꯛꯑꯦꯕ, ꯈꯪꯕ꯭ꯔꯥ? ꯑꯦꯛꯁꯇ꯭ꯔꯥꯅꯤ꯫ ꯃꯤ ꯅꯪ ꯌꯥꯎꯔꯛꯀꯅꯤ꯫ ꯅꯣꯏ ꯃꯥꯕꯨꯛꯇ ꯑꯦꯛꯁꯇ꯭ꯔꯥ ꯑꯣꯏꯔꯀꯥꯟꯗ꯫ ꯃꯥꯃꯟꯅ ꯊꯧꯔꯒ ꯆꯦ ꯁꯆꯤꯒ ꯂꯥꯛꯀꯗꯣꯏꯅꯤ ꯍꯥꯏꯅ ꯈꯟꯕ, ꯑꯗꯨꯗ ꯃꯥꯃꯟ ꯄꯣꯊꯥꯅꯕ ꯍꯣꯠꯅꯔꯖꯥꯠꯂꯥ ꯍꯥꯏꯅ꯫ ꯑꯗ ꯑꯩꯁꯨ ꯑꯗꯨꯃꯥꯏꯅ ꯈꯟꯕ ꯒꯥꯔꯤ ꯑꯃ ꯊꯧꯗꯣꯛꯎꯔꯕꯅꯦ꯫ ꯕꯤꯁꯃꯥ꯫ ꯐꯔꯦ, ꯃꯣꯏ ꯅꯍꯥꯟꯅ ꯊꯧꯔꯒ ꯅꯪꯁꯨ ꯃꯣꯏ ꯁꯪꯗꯀꯥꯟꯗ ꯁꯪꯗ꯭ꯔꯦ꯫ ꯑꯗꯨꯅ ꯒꯥꯔꯤꯗꯨ ꯂꯥꯁꯇ ꯊꯧꯖꯤꯜꯂꯛꯇ꯭ꯔꯦ꯫ ꯑꯃꯁꯤꯗꯤ ꯃꯥꯛꯁ ꯎꯄꯛꯇ꯭ꯔꯥ? ꯌꯥꯎꯕꯅꯤ꯫ ꯃꯥꯛꯁ ꯎꯞꯄꯣ꯫ ꯑꯩꯈꯣꯏꯁꯨ ꯑꯌꯨꯛꯇꯣ ꯇꯨꯏꯁꯟ, ꯖꯦꯅꯤꯒꯤ ꯅꯪ ꯇꯨꯏꯁꯟꯗꯣ ꯑꯩꯈꯣꯏꯗ ꯇꯧꯋꯦꯕ꯫ ꯃꯤ ꯑꯇꯣꯞꯄꯗ꯫ ꯁꯤꯒꯤ ꯔꯤꯝꯁ ꯔꯣꯗꯀꯤ ꯏꯝꯐꯥꯜ ꯑꯥꯏ ꯀ꯭ꯂꯤꯅꯤꯛꯇꯅꯤꯀꯣ ꯂꯥꯛꯏꯁꯦ꯫ ꯑꯩꯈꯣꯏ ꯅꯦꯁꯨ ꯃꯥꯒꯤ ꯃꯆꯥꯅꯨꯄꯤꯗꯣ ꯄꯨ ꯂꯥꯛꯑꯦ, ꯃꯥꯒꯤ ꯑꯅꯣꯛ ꯐ꯭ꯔꯦꯝ ꯃꯥꯅ ꯈꯜꯂꯅꯤꯌꯦ꯫ ꯑꯩ ꯁꯦꯅꯤꯇꯥꯏꯖꯔ ꯄꯨꯔꯛꯑꯝꯒꯗꯕꯅꯤ꯫ ꯍꯧꯖꯤꯛ ꯃꯣꯏ ꯃꯤ ꯈꯔ ꯌꯦꯡꯉꯦꯕꯀꯣ꯫ ꯑꯩꯈꯣꯏ ꯃꯃꯥꯡꯗ ꯃꯤ ꯑꯅꯤ ꯑꯍꯨꯝꯃꯨꯛ ꯂꯩꯔꯝꯃꯦ꯫ ꯑꯗꯣ ꯑꯃ ꯌꯦꯡꯕ ꯆꯪꯈꯤꯕ ꯃꯥꯜꯂꯦꯕꯀꯣ꯫ ꯑꯗꯣ ꯁꯤꯗ ꯑꯃ ꯐꯝꯃꯤꯁꯦ, ꯃꯥ ꯑꯃ ꯍꯥꯜꯂꯦꯕꯀꯣ꯫ ꯑꯗꯨ ꯃꯊꯪꯗ ꯑꯩꯈꯣꯏ ꯃꯊꯪ ꯃꯊꯪ ꯌꯦꯡꯒꯗꯕꯅꯤ꯫ ꯃꯣꯏꯒꯤꯁꯦ ꯑꯅꯣꯛ ꯈꯜꯂꯝꯃꯤꯀꯣ, ꯑꯩꯈꯣꯏ ꯅꯦꯅꯦꯒꯤ꯫ ꯑꯗꯨ ꯑꯩ ꯃꯥ ꯄꯨꯔꯛꯏꯅꯦ, ꯐ꯭ꯔꯦꯝ ꯈꯟꯅꯕ꯫ ꯁꯤꯗꯤ ꯌꯥꯝ ꯂꯦꯝꯗꯤ ꯂꯦꯝꯃꯦ, ꯑꯗꯨꯅ ꯑꯃꯨꯛ ꯅꯨꯄꯤ ꯈꯔ ꯄꯥꯝꯃꯦ꯫ ꯁꯤ ꯌꯥꯏ꯫ ꯃꯇꯨ꯫ ꯂꯩꯔꯝꯃꯣ꯫ ꯃꯥꯒꯤ ꯑꯣꯐꯤꯁ ꯄꯣꯠꯇꯨ ꯌꯧꯈꯤꯒꯦ꯫ ꯁꯤ ꯂꯩꯔꯦꯅ꯫ ꯑꯩ ꯅꯨꯄꯤꯒꯤ ꯃꯥꯒꯤ ꯉꯔꯥꯡ ꯑꯣꯐꯤꯁ ꯂꯥꯛꯄ ꯀꯥꯟꯗꯀꯣ, ꯕꯦꯒ ꯍꯨꯟꯆꯦꯝꯃꯦꯅ ꯑꯃꯨꯛ ꯕꯦꯒ ꯂꯧꯕ ꯂꯥꯛꯏꯅꯦꯀꯣ꯫ ꯑꯥꯒꯤ ꯉꯁꯥꯏꯒꯤ ꯑꯥꯏ ꯀ꯭ꯂꯤꯅꯤꯛꯇꯨꯅ ꯑꯅꯣꯛ ꯃꯥꯒꯤ ꯒ꯭ꯂꯥꯁꯇꯣ ꯀꯟꯅ ꯁꯦꯝꯍꯧꯔꯤꯕ, ꯑꯩꯈꯣꯏ ꯕꯥꯍꯣꯏ ꯉꯥꯏꯍꯧꯔꯤꯕ꯫ ꯅꯪꯒꯤ ꯇꯦꯕꯜꯗ ꯂꯩꯔꯝꯃꯤꯔꯥ? ꯑꯅꯣꯛ ꯂꯣꯏꯅꯃꯛ ꯁꯤꯜꯂꯦꯀꯣ꯫ ꯑꯩꯈꯣꯏ ꯅꯦꯅꯦꯒꯤꯁꯨ ꯇꯨ ꯃꯥꯏꯁꯦ ꯑꯅꯣꯛ ꯐ꯭ꯔꯦꯝ ꯃꯆꯥꯅꯨꯄꯤꯅ ꯈꯜꯂꯤꯅꯤ꯫ ꯌꯦꯡꯒꯦ ꯑꯝꯇ ꯌꯦꯡꯒꯦꯅꯦ꯫ ꯑꯗꯨꯒꯤꯁꯦ ꯐꯖꯩꯍꯦ꯫ ꯑꯁ꯫ ꯐꯖꯩ꯫ ꯐꯖꯩ, ꯐꯖꯩ꯫ ꯌꯥꯝ ꯄꯛꯆꯩ ꯅꯉꯣꯟꯗ꯫ ꯐꯔꯦ, ꯐꯔꯦ꯫ ꯃꯥꯛꯁꯁꯤꯅ ꯐꯖꯕ ꯑꯃ ꯈꯪꯉꯔꯣꯏ, ꯃꯥꯛꯁ ꯂꯧꯊꯣꯛꯑꯒ꯫ ꯑꯁ, ꯃꯤ ꯑꯃꯨꯛ ꯈꯪꯅꯤꯀꯣ꯫ ꯑꯗꯨ ꯑꯩꯗꯤꯅꯦ, ꯉꯥꯏꯅꯦꯕ ꯅꯨꯡꯗꯥꯡꯁꯦ꯫ ꯁꯨꯃꯥꯏꯅ ꯇꯧ ꯌꯥꯗꯗꯅ꯫ ꯑꯗꯨꯗꯤ ꯍꯧꯖꯤꯛꯇꯤ ꯅꯛꯁꯟꯕ ꯌꯥꯔꯦ꯫ ꯌꯥꯔꯦ꯫ ꯍꯦꯛꯇ꯫ ꯑꯗ ꯑꯩꯈꯣꯏꯅ ꯁꯨꯃꯥꯏꯅ ꯌꯦꯡꯉꯤꯅꯦꯕ꯫ ꯑꯗꯨ ꯌꯥꯝ ꯁꯤꯗꯤ ꯈꯔ ꯇꯥꯎꯍꯦ, ꯌꯥꯝꯃꯦ, ꯌꯥꯝꯗꯦ, ꯉꯥꯡꯕ ꯍꯥꯏꯕ ꯌꯥꯕ ꯃꯐꯝꯅꯤꯅ꯫ ꯁꯨꯃꯥꯏꯅ ꯑꯌꯦꯡꯕ ꯃꯌꯥꯝ 300 ꯂꯣꯏ 100 100 ꯇꯥꯔꯦ꯫ ꯑꯗꯒꯤ ꯌꯦꯡꯉꯨ, ꯑꯌꯦꯡꯃꯟ 200 200ꯅꯦ, ꯍꯤꯗꯥꯛꯀꯤ ꯀꯩꯅꯣꯝꯅꯦ, ꯑꯩꯁꯨ ꯌꯥꯝ ꯄꯨꯊꯣꯛꯄꯤꯔꯦ꯫ ꯃꯥ ꯁꯦꯟ ꯈꯔ ꯊꯣꯛꯄꯅꯤꯅ꯫ ꯑꯩ ꯄꯩꯁꯥ ꯈꯔ ꯊꯣꯛꯄꯅꯤꯅ꯫ ꯑꯗꯨꯗꯨꯅ ꯄꯤꯌꯦ꯫ ꯍꯥꯏꯌꯦ, ꯑꯩ ꯇꯥꯗꯗ ꯅꯪꯁꯨ ꯆꯥꯟꯁꯇꯤ ꯐꯖꯅ ꯂꯧꯏꯌꯦ꯫ ꯂꯧꯏꯌꯦ꯫ ꯅꯠꯇ꯭ꯔꯥ, ꯇꯥꯗ? ꯑꯩ ꯆꯥꯟꯁ ꯂꯧꯕ ꯇꯥꯗ꯫ ꯂꯧꯏ, ꯂꯧꯏ꯫ ꯀꯃꯥꯏꯅ ꯇꯧꯔꯦ ꯈꯣꯠꯂꯦ ꯍꯥꯏ ꯀꯥꯟꯗ, ꯑꯩꯅ ꯑꯗꯨꯗꯤ ꯑꯩꯁꯨ ꯑꯗꯨꯕꯨꯗꯤ ꯑꯩ ꯇꯧꯕꯤꯔꯒꯦ꯫ ꯅꯪꯗꯤ ꯇꯣꯂꯣꯞ ꯆꯥꯏꯅꯤ, ꯇꯥꯗ ꯌꯥꯅꯤꯍꯦ꯫ ꯁꯤꯒꯤ ꯑꯩ ꯃꯤꯅ ꯄꯨꯊꯣꯛ ꯃꯇꯝꯗꯗꯤ ꯄꯨꯟꯅ ꯄꯨꯊꯣꯛꯑꯝꯃꯦ ꯇꯥꯗꯅ, ꯑꯗꯨ ꯀꯣꯟꯅ ꯇꯥꯗ ꯑꯩ ꯀꯩꯀꯩ ꯑꯌꯦꯡꯃꯟ ꯍꯥꯏꯗꯤ ꯃꯥꯅ ꯑꯗꯨꯝꯗꯤ ꯑꯩ ꯇꯧꯕꯤ ꯌꯥꯏꯗꯅ ꯍꯥꯏꯕꯅꯤꯅꯦ꯫ ꯅꯪꯅ ꯍꯦꯟꯖꯜꯂꯛꯑꯅꯨ, ꯃꯤ ꯍꯣꯏ꯫ ꯑꯉꯥꯎꯕꯤ ꯇꯥꯒꯩ ꯆꯍꯤ ꯀꯌꯥꯅꯣ ꯑꯩꯅ ꯁꯤ ꯃꯣꯏ ꯍꯥꯏꯕꯅꯦ, ꯃꯥ ꯂꯥꯏꯕꯛ ꯂꯛ ꯌꯦꯡꯉꯕꯅꯦꯌꯦ꯫ ꯑꯗ ꯚꯦꯟ ꯐꯣꯟ ꯇꯧꯔꯛꯏꯅꯦ, ꯉꯁꯤꯁꯦ ꯂꯧ ꯂꯥꯛꯑꯣꯅ꯫ ꯑꯁ, ꯀꯩꯅꯣ ꯑꯩ ꯍꯟꯗꯛꯇꯤ ꯑꯆꯧꯕ, ꯇꯧꯕꯗꯤ ꯂꯣꯛꯗꯥꯎꯟꯒꯤ ꯊꯕꯛ ꯂꯩ꯫ ꯑꯗꯨ ꯃꯊꯛꯇꯅꯦ ꯑꯩꯅ ꯍꯥꯏꯕ, ꯀꯩꯅꯣ ꯇꯧꯀꯣ, ꯅꯪꯉꯣꯟꯗ ꯃꯌꯥꯝ ꯊꯥꯖꯕ ꯂꯩꯇ꯭ꯔꯤꯁꯦ, ꯅꯪ ꯊꯥꯖꯕ ꯃꯥꯡꯍꯟꯒꯅꯨꯀꯣ꯫ ꯁꯤ ꯌꯦꯡꯒꯦ, ꯑꯅꯣꯛꯇꯣ꯫ ꯑꯩꯅ꯫ ꯑꯣꯀꯦ, ꯅꯨꯡꯉꯥꯏ꯫ ꯂꯣꯔꯤꯅ ꯂꯩꯕꯤꯍꯧꯔꯣꯅꯦꯀꯣ꯫ ꯕꯥꯏ ꯕꯥꯏ꯫ ꯑꯗꯣ ꯅꯣꯏꯅ ꯆꯥꯛ ꯆꯥꯁꯦ ꯍꯥꯏꯕꯗꯣ ꯀꯣꯟꯅ ꯇꯞꯅ ꯆꯥꯔꯁꯦ ꯀꯣ꯫ ꯀꯩ, ꯅꯪ ꯍꯤꯗꯥꯛꯀꯗꯤ ꯌꯥꯎꯈ꯭ꯔꯕ ꯅꯠꯇ꯭ꯔꯣ? ꯑꯗꯣ ꯆꯥꯛꯇꯣ ꯀꯣꯟꯅ ꯇꯞꯅ ꯆꯥꯔꯁꯦ, ꯍꯧꯖꯤꯛꯇꯤ ꯌꯥꯔꯔꯣꯏꯕꯀꯣ꯫ ꯉꯁꯥꯏꯅ ꯌꯨꯝ ꯌꯧꯔꯛꯑꯦꯀꯣ, ꯑꯗꯨꯏ ꯆꯥꯛ ꯇꯣꯛꯑꯦ꯫ ꯑꯗꯒꯤ ꯑꯃꯨꯛ ꯑꯩ ꯅꯨꯄꯤ ꯑꯃꯨꯛ ꯃꯥꯏ ꯃꯅꯥꯎꯄꯤ ꯍꯣꯏꯗ ꯆꯠꯅꯕ ꯊꯧꯔꯥꯡ ꯇꯧꯔꯤ꯫ ꯅꯪꯒꯤ ꯑꯅꯣꯛꯇꯣ꯫ ꯀꯥꯏꯗ ꯆꯠꯈ꯭ꯔꯒꯦ? ꯑꯉꯛꯄꯅꯤꯍꯦ꯫ ꯅꯍꯥꯟꯈꯩ ꯎꯞꯇꯕꯒꯤꯅꯦ ꯌꯥ꯫ ꯀꯥꯎꯊꯣꯛꯑꯦ ꯌꯥ꯫ ꯐꯣꯟꯁꯦ ꯄꯨꯕ ꯀꯥꯎꯅꯤ꯫ ꯑꯗꯨꯅ ꯑꯝꯇ ꯊꯥꯗꯕꯤꯔꯨ꯫ ꯑꯁ, ꯑꯩꯗꯤ ꯅꯪ ꯉꯁꯥꯏ ꯂꯩꯔꯗꯤ ꯑꯩ ꯁꯝꯁꯦ ꯈꯤꯇꯪ ꯉꯁꯤꯗꯤ ꯍꯥꯏꯗꯤ ꯗꯥꯏ ꯇꯧꯍꯟꯒꯦꯅ ꯈꯜꯂꯝꯕꯅꯤ, ꯒꯥꯔꯅꯤꯌꯔ꯫ ꯇꯣꯛꯑꯦꯅꯦ ꯉꯁꯤ꯫ ꯁꯝꯅ ꯅꯥꯗꯣ ꯁꯤꯠ ꯅꯥꯟ ꯀꯛꯊꯠꯂꯨꯕ꯫ ꯑꯦꯔꯥ, ꯁꯤ ꯅꯪꯅ ꯐꯖꯩ ꯈꯟ ꯄꯣꯁ ꯇꯥꯏ ꯁꯤꯗꯤ꯫ ꯑꯣ, ꯌꯥꯔꯦ꯫ ꯂꯦꯛꯆꯔ ꯄꯤꯌꯨ꯫ ꯅꯪꯒꯤ ꯐꯣꯟ ꯑꯁꯤ ꯂꯩꯍꯧꯔꯦ꯫ ꯂꯥꯛꯑꯣ, ꯆꯠꯂꯁꯤ꯫ ꯂꯥꯛꯑꯣ꯫ ꯃꯅꯥ ꯁꯥꯡꯕꯅꯤ, ꯌꯣꯡ ꯈꯛꯇꯪꯅ ꯁꯥꯡꯕ꯫ ꯀꯔꯤꯕ? ꯌꯣꯡ ꯈꯛꯇꯪꯅ ꯁꯥꯡꯒꯗꯕꯅꯦꯕ ꯃꯁꯝ ꯃꯅꯥ ꯁꯥꯡꯕꯁꯦ? ꯁꯝ ꯃꯅꯥ ꯁꯝ ꯀꯛꯅꯤ ꯈꯪꯗꯕꯁꯦ꯫ ꯐꯖꯩ꯫ ꯑꯣꯀꯦ꯫ ꯌꯣꯡ ꯈꯛꯇꯪꯅꯦꯕ꯫ ꯑꯣꯀꯦ, ꯑꯗꯨꯗꯤ ꯅꯨꯄꯤꯒꯤ ꯃꯁꯝ ꯁꯥꯡꯉꯤꯁꯤꯗꯤ ꯀꯩ ꯇꯥꯔꯦ? ꯐꯦꯁꯟꯗ ꯈꯥꯛꯄꯅꯤꯗꯅ꯫ ꯑꯦ, ꯅꯨꯄꯥꯁꯨ ꯐꯦꯁꯟꯗ ꯈꯥꯛꯏꯅꯤ ꯀꯩꯅꯣ꯫ ꯅꯪꯒꯤ ꯐꯦꯁꯟꯗꯤ꯫ ꯍꯥꯏꯔꯣ, ꯍꯥꯏꯔꯣ꯫ ꯑꯩꯒꯤ ꯐꯦꯁꯟꯁꯦ ꯀꯩ ꯃꯥꯜꯂꯦꯕ? ꯍꯥ? ꯍꯥ? ꯌꯥꯔꯕ? ꯑꯆꯥꯄꯣꯠ ꯈꯛꯇ ꯂꯩꯕꯤꯔꯛꯈꯤꯒꯦ ꯃꯥꯒꯤ ꯑꯍꯟ꯫ ꯂꯩꯔꯣ꯫ ꯑꯩ ꯒꯥꯔꯤ ꯊꯧꯗꯣꯔꯛꯑꯒꯦ꯫ ꯊꯤꯟꯕꯤꯔꯨꯔꯦ, ꯑꯗꯨꯒ ꯍꯣꯔꯦꯟ ꯂꯧꯕꯗꯤ ꯍꯣꯔꯦꯟ ꯑꯩ ꯁꯥꯟꯅꯕ ꯂꯣꯏꯔꯒ ꯑꯣꯏꯅ ꯅꯨꯡꯗꯥꯡꯋꯥꯏꯔꯝ ꯊꯦꯡꯂꯞ ꯑꯣꯏꯅ ꯂꯧꯔꯅꯦꯕꯀꯣ꯫ ꯍꯧꯖꯤꯛ ꯑꯌꯨꯛꯀꯤ ꯄꯨꯡ, ꯍꯥꯏꯗꯤ 11 ꯃꯤꯅꯤꯠ 45ꯃꯨꯛ ꯆꯠꯂꯦꯕꯀꯣ꯫ ꯑꯗꯨꯗ ꯑꯩꯒꯤ ꯏꯆꯥꯅꯨꯄꯥꯒꯤ ꯕꯤꯠꯁꯦ, ꯑꯩ ꯉꯥꯏꯍꯥꯛ ꯇꯨꯝꯖꯒꯦ ꯇꯧꯕꯅꯦꯕ, ꯁꯥꯏꯀꯜ ꯊꯧꯅꯤꯡꯉꯦꯅꯀꯣ꯫ ꯍꯧꯖꯤꯛꯁꯤ ꯅꯤꯡꯉꯥꯏ, ꯍꯥꯏꯗꯤ ꯀꯤ ꯇꯛꯇꯅꯕ ꯍꯧꯖꯤꯛ ꯁꯥꯏꯀꯜ ꯊꯧꯕꯁꯤ ꯑꯃꯨꯛ ꯊꯣꯛꯂꯛꯏꯁꯤꯅꯤ꯫ ꯇꯞꯅ ꯊꯧꯋꯣ, ꯇꯞꯅ ꯊꯧꯋꯣ꯫ ꯏꯁꯤꯡꯗ ꯑꯗꯒꯤ ꯂꯩꯈꯣꯝꯗ ꯊꯧꯖꯤꯟꯒꯅꯣꯕ꯫ ꯈꯪꯉꯕꯣ? ꯀꯗꯥꯏꯐꯥꯎ ꯊꯧꯗꯣꯏꯅꯣ? ꯈꯪꯗꯦ꯫ ꯃꯤꯅꯤꯠ ꯀꯌꯥ ꯊꯧꯗꯣꯏꯅꯣ? ꯈꯪꯗꯦ꯫ ꯃꯤꯅꯤꯠ 15 ꯊꯧꯔꯗꯤ ꯌꯥꯏ, ꯌꯥꯔꯕ ꯅꯠꯇ꯭ꯔꯣ? ꯍꯥ? ꯇꯞ ꯊꯧꯋꯣ, ꯇꯞ ꯊꯧꯋꯣ꯫ ꯍꯥꯏꯗꯤ ꯃꯥꯁꯨ ꯅꯍꯥꯟꯈꯩ ꯊꯧꯕꯗꯣ ꯐꯪꯉꯛꯇ꯭ꯔꯕꯅꯤꯅꯕꯀꯣ꯫ ꯑꯗꯩ ꯉꯔꯥꯡ ꯅꯨꯡꯁꯤꯠꯀ ꯍꯥꯜꯂꯨꯕꯒ꯫ ꯑꯗꯨꯅ ꯃꯥꯁꯨ ꯊꯧꯅꯤꯡꯗꯅꯕꯨꯗꯤ ꯇꯧꯔꯤꯕ꯫ ꯑꯩꯁꯨ ꯍꯥꯏꯗꯤ ꯅꯣꯡꯒ ꯃꯪꯕꯁꯤꯗ ꯍꯥꯏꯗꯤ ꯅꯨꯡꯁꯥꯁꯨ ꯁꯥꯗ꯭ꯔꯕꯅꯤꯅ ꯐꯔꯦꯅ ꯈꯜꯂꯕꯀꯣ꯫ ꯍꯧꯖꯤꯛꯇ ꯅꯣꯡ ꯃꯪꯉꯦꯅ ꯄꯜꯂꯨꯕꯗꯣ ꯅꯨꯡꯁꯥ ꯑꯃꯨꯛ ꯊꯣꯛꯂꯛꯑꯦ꯫ ꯃꯤꯅꯤꯠ 15, ꯃꯤꯅꯤꯠ 10, 15, 20ꯃꯨꯛ ꯍꯪꯒꯠ ꯍꯟꯗ ꯊꯧꯍꯜꯂꯒ ꯑꯗꯨꯝ ꯌꯥꯔꯅꯤ꯫ ꯂꯥꯛꯑꯣ, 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 ꯂꯥꯛꯑꯣ꯫ ꯃꯇꯥꯏꯗ ꯊꯧꯔꯨꯅꯣ, ꯇꯨꯅꯤꯌꯦ꯫ ꯂꯣꯜꯂꯅꯨ꯫ ꯂꯥꯛꯍꯧꯋꯦꯕ꯫ ꯆꯥꯛ ꯆꯥꯕ ꯍꯥꯏꯁꯦ ꯍꯋꯥꯏ ꯊꯣꯡꯕ ꯑꯣꯏꯔ ꯃꯥꯜꯂꯦ꯫ ꯀꯩꯁꯨ ꯀꯩꯅꯣ ꯅꯠꯇꯦꯕ꯫ ꯑꯦ, ꯁꯤꯗꯤ ꯏꯁꯤꯡ ꯇꯥꯏꯍꯦ꯫ ꯇꯨꯔꯅꯤꯍꯦ ꯁꯤꯗꯤ꯫ ꯇꯣ꯫ ꯀꯩꯅꯣ? ꯑꯦ, ꯑꯗꯨꯃꯨꯛ ꯇꯥꯔꯦꯍꯦ꯫ ꯑꯩ ꯇꯦꯔꯥ ꯁꯥꯐꯝ ꯂꯦꯛꯇ ꯑꯃꯨꯛ ꯂꯥꯛꯑꯦꯀꯣ꯫ ꯉꯁꯥꯏ ꯑꯩꯅ ꯄꯤꯖꯈꯤꯕꯗꯣ꯫ ꯍꯣꯏ, ꯄꯤꯛꯇ꯭ꯔꯨ ꯃꯉꯥꯜ꯫ ꯁꯨꯡꯇꯨꯝ ꯇꯨꯝꯗ꯭ꯔꯤ, ꯁꯨꯃꯥꯏꯅ ꯑꯗꯨꯝ ꯇꯧ ꯂꯩꯔꯦ꯫ ꯁ꯭ꯋꯥꯏꯗ ꯃꯉꯥꯜꯅꯤ꯫ ꯁꯨꯃꯥꯏꯅ ꯑꯗꯨꯝ ꯇꯧ ꯂꯩꯔꯦ ꯃꯥ꯫ ꯄꯝꯃꯒꯅ ꯈꯔ ꯇꯨꯝ꯫ ꯏꯅꯦꯁꯨ ꯂꯩꯇꯕ? ꯗꯨꯀꯥꯟ ꯊꯣꯛꯅꯦꯅ ꯊꯣꯛꯈꯤꯗ ꯉꯥꯏꯔꯤ꯫ ꯑꯗꯨꯗꯤ ꯉꯁꯥꯏ ꯑꯣꯏꯔꯝꯃꯅꯤ ꯁꯥꯇꯤꯟ ꯇꯨꯞꯄꯒ ꯑꯃ ꯆꯠꯍꯧꯔꯤꯗꯣ꯫ ꯁꯥꯟꯅꯕ ꯈꯔ ꯁꯥꯟꯅꯔꯨꯔꯦ꯫ ꯊꯣꯛꯑꯦ꯫ ꯅꯪ ꯀꯞꯄ ꯐꯔꯕꯣ? ꯕꯤꯀꯤ ꯉꯁꯤ ꯐꯔꯦ꯫ ꯊꯕꯛ ꯌꯥꯝ ꯆꯤꯟꯈ꯭ꯔꯦ ꯃꯥ ꯉꯁꯤ꯫ ꯉꯁꯤ? ꯉꯔꯥꯡ ꯆꯞꯄꯤ ꯊꯥꯈꯤꯕ ꯖꯥꯠꯂꯥ? ꯀꯥꯏꯗ ꯃꯥ ꯈꯨꯝꯃꯤꯁꯦ? ꯈꯪꯗꯤꯌꯦ ꯑꯩꯁꯨ꯫ ꯑꯩ ꯃꯊꯛꯇ ꯂꯩꯌꯦ, ꯏꯁꯤꯡ ꯆꯤꯡꯉꯤꯌꯦ꯫ ꯑꯣ, ꯅꯪ ꯁꯤꯗꯤ ꯏꯁꯤꯡ ꯌꯥꯝ ꯇꯥꯏꯍꯦ꯫ ꯀꯥꯏꯋꯥꯏꯗ? ꯁꯤꯒꯤ ꯁ꯭ꯇꯦꯌꯔꯀꯦꯁ ꯀꯥꯐꯝꯁꯦ ꯇꯨꯅꯤꯌꯦ꯫ ꯍꯨꯏ꯫ ꯁꯤꯒꯤꯁꯤꯗ ꯀꯩꯅꯣ, ꯃꯥꯒꯤꯗꯨꯔꯣ? ꯑꯣ, ꯑꯗꯨ ꯉꯁꯥꯏ ꯕꯤꯂꯥꯃꯇꯤ ꯇꯧꯔꯒ ꯍꯩꯖꯤꯟꯈ꯭ꯔꯕꯅꯦ ꯁꯣꯝ ꯃꯊꯛꯇ꯫ ꯅꯠꯇꯦ, ꯕꯤꯂꯥꯕꯇꯤꯗꯤ ꯅꯠꯇꯦ, ꯃꯥꯒꯤꯗꯤ ꯁꯤꯒꯤꯗꯨꯅꯤ꯫ ꯑꯗꯨꯅꯦ ꯍꯥꯏꯁꯦ, ꯁꯤꯒꯤꯅꯦꯕ ꯃꯊꯛꯇ ꯁꯤ꯫ ꯑꯦ, ꯅꯠꯇꯦ, ꯉꯁꯥꯏ ꯀꯦꯁꯇꯣ ꯑꯩꯗꯤ ꯈꯪꯗꯦꯕ꯫ ꯁꯃꯥꯟꯗ ꯐꯣꯟ ꯇꯧꯔꯛꯑꯦꯕ, ꯈꯪꯉꯕ? ꯑꯗꯨꯅꯤ ꯅꯉꯣꯟꯗ ꯐꯣꯟ ꯇꯧꯔꯛꯏꯗꯣ꯫ ꯑꯩꯅ, "ꯑꯁ, ꯃꯗꯨ ꯅꯨꯄꯤꯗꯣ ꯀꯦꯁ ꯆꯠꯂꯝꯃꯗꯤ ꯑꯩꯉꯣꯟꯗ ꯍꯥꯏꯔꯛꯀꯅꯤꯗ꯫ ꯍꯤꯡꯒꯤ ꯅꯨꯡ ꯑꯣꯏꯔꯗꯤ ꯌꯨꯝꯗ ꯂꯥꯛꯑꯒ ꯑꯁ ꯐꯤꯔꯣꯟ ꯅꯨꯡ ꯁꯨ ꯆꯥꯝꯗꯅ ꯇꯧꯕꯅꯦꯅ" ꯍꯥꯏꯕꯅꯦꯕ꯫ ꯑꯗꯨꯅ ꯑꯩ ꯊꯨꯅ ꯂꯥꯛꯑꯕ꯫ ꯁꯤꯗꯒꯤ ꯗꯥꯏꯔꯦꯛ ꯆꯠꯂꯕ꯫ ꯑꯗꯨꯒ ꯍꯜꯂꯛꯑꯒ꯫ ꯀꯅꯥ ꯀꯅꯥ ꯀꯧꯈꯠꯀꯦ? ꯖꯣꯅꯤꯌꯥ ꯍꯣꯏ ꯇꯤꯝ ꯇꯥꯏꯌꯦ꯫ ꯑꯣ꯫ ꯖꯣꯅꯤꯌꯥꯅꯦ, ꯒꯥꯟꯙꯤꯅꯦ, ꯁꯥꯝꯀꯤꯁꯣꯔꯅꯦ, ꯔꯥꯡꯉꯝꯅ ꯊꯧꯔꯦꯅ꯫ ꯑꯣ꯫ ꯑꯩꯒ꯫ ꯉꯁꯥꯏ ꯅꯨꯡꯊꯤꯟꯗ ꯀꯦꯁ ꯑꯃ ꯆꯠꯄꯁꯤꯒꯤ ꯑꯩꯗꯤ ꯈꯪꯗꯕ꯫ ꯃꯥꯗꯤ ꯉꯁꯥꯏꯅ ꯉꯁꯤꯗ ꯄꯨꯡ 11ꯗ ꯑꯩꯅ ꯊꯥꯗꯕꯤꯔꯝꯃꯤꯅ ꯃꯅꯥꯎꯄꯤꯗ꯫ ꯑꯗ ꯏꯃꯥꯟꯅꯕ ꯃꯣꯏ ꯃꯅꯥꯛꯇꯒꯤꯅꯦ, ꯃꯥꯅ ꯐꯣꯟ ꯇꯧꯔꯛꯄ꯫ ꯂꯥꯛꯑꯝꯃꯤ ꯍꯥꯏ, ꯆꯠꯈꯤꯕꯅ꯫ ꯑꯩꯗꯤ ꯈꯪꯗꯕꯅꯤꯅ, "ꯑꯦ, ꯆꯠꯂꯝꯗꯧ ꯃꯥꯟꯗꯦꯗ, ꯆꯠꯂꯗꯤ ꯑꯩꯉꯣꯟꯗ ꯐꯣꯟ ꯇꯧꯔꯛꯈ꯭ꯔꯦꯅ" ꯍꯥꯏꯈꯤꯕꯗꯣ ꯑꯩꯅ ꯐꯣꯟ ꯇꯧꯔꯀꯥꯟꯗ ꯆꯠ ꯂꯩꯔꯝꯃꯦꯕ ꯁꯤꯗꯒꯤ꯫ ꯌꯨꯝꯗ ꯌꯧꯔꯛꯑꯦꯀꯣ꯫ ꯑꯗꯣ ꯑꯩꯈꯣꯏ ꯅꯦꯅꯦ ꯍꯣꯏ, ꯑꯗꯒꯤ ꯃꯣꯏ ꯑꯉꯥꯡ ꯑꯅꯤꯒ ꯂꯥꯛꯍꯧꯕꯅꯦ꯫ ꯉꯁꯥꯏ ꯑꯅꯣꯛ ꯁꯦꯝꯃꯨꯕꯗꯣ꯫ ꯏꯇꯥ, ꯑꯅꯣꯛ ꯅꯨꯡꯉꯥꯏꯔꯕ? ꯑꯩ ꯑꯅꯣꯛꯁꯦ ꯖꯦꯅꯤꯅ ꯂꯣꯏ ꯈꯪꯉꯤ ꯉꯁꯥꯏ꯫ ꯍꯥ? ꯀꯅꯥꯝꯇꯅ ꯈꯪꯕꯤꯗꯦ, ꯖꯦꯅꯤꯅꯗꯤ ꯃꯥꯅꯤ ꯑꯗꯨꯝ ꯉꯁꯥꯏ ꯍꯥꯟꯅ ꯅꯣꯛꯄꯅꯦ꯫ ꯖꯦꯅꯤꯗꯪ ꯌꯦꯡꯕꯤꯔꯤꯗꯣ꯫ ꯃꯤꯁꯤꯡꯁꯨ ꯑꯅꯨ ꯈꯪꯗꯦ, ꯑꯅꯨ ꯈꯪꯗꯦ ꯌꯦꯡꯉꯣ꯫ ꯃꯥꯅꯦ꯫ ꯀꯩꯅꯣ ꯅꯪ ꯔꯥꯏꯁ ꯀꯨꯀꯔ ꯊꯥꯡ ꯄꯨꯔꯛꯏꯗꯨꯅ? ꯆꯥꯛ ꯑꯃꯨꯛ ꯊꯣꯡꯒꯠꯇ ꯌꯥꯔꯣꯏ꯫ ꯀꯩꯒꯤ? ꯃꯤ ꯑꯩꯈꯣꯏꯗꯤ ꯊꯣꯡꯉ ꯃꯣꯏꯗꯤ ꯀꯃꯥꯏꯅ ꯆꯥꯗꯣꯏꯕ? ꯀꯩ ꯏꯟꯖꯥꯡ ꯊꯣꯡꯉꯒꯦ? ꯌꯦꯟ꯫ ꯊꯛ ꯄꯤꯕꯩ꯫ ꯆꯥꯛ ꯄꯤꯕ꯫ ꯑꯕꯦꯝꯃ꯫ ꯑꯁ, ꯌꯥꯝ ꯐꯖ ꯊꯣꯛꯈ꯭ꯔꯦ ꯅꯣꯏ ꯃꯥꯁꯤꯗꯤ꯫ ꯂꯣꯏꯅ, ꯂꯣꯏꯅ, ꯅꯣꯏ ꯃꯥꯁꯤ ꯌꯥꯝ ꯊꯤ ꯐꯖ ꯊꯣꯛꯈ꯭ꯔꯦ꯫ ꯃꯦꯗꯥꯝ ꯑꯣꯟꯈꯔꯦ꯫ ꯀꯩ ꯄꯥꯔꯂꯔꯗꯒ ꯆꯪꯉꯒ ꯀꯦꯔꯨꯔꯗꯤ ꯍꯥ? ꯌꯥꯝ ꯃꯁꯥ ꯃꯊꯟꯇ ꯌꯥꯝ ꯐꯖ ꯊꯣꯛꯑꯦꯅ ꯍꯥꯏꯖꯩꯕ꯫ ꯀꯅꯥꯅꯣ? ꯉꯁꯤꯒꯤ ꯑꯩ ꯀꯞꯇ꯭ꯔꯤ, ꯀꯞꯇ꯭ꯔꯤ꯫ ꯂꯥꯛꯑꯣ, ꯁꯤ ꯂꯥꯛꯑꯣ꯫ ꯁꯦ꯫ ꯆꯤꯆꯦ ꯂꯣꯏꯅ꯫ ꯈꯠꯅꯕ ꯑꯝꯇ ꯍꯧꯖꯜꯂꯨꯁꯦ꯫ ꯈꯠꯅꯕ ꯑꯝꯇ ꯐꯣꯇꯣ ꯇꯥꯔꯕꯅꯤ ꯃꯥ꯫ ꯅꯠꯇ꯭ꯔꯥ? ꯁꯦ, ꯃꯤ ꯇꯧꯁꯜꯂꯣ ꯑꯝꯇ꯫ ꯂꯦ, ꯂꯦ, ꯇꯧꯁꯜꯂꯣ, ꯂꯦ, ꯂꯦ, ꯇꯧꯁꯜꯂꯣ꯫ ꯉꯁꯤꯒꯤ ꯍꯤꯟꯖꯥꯡꯗꯤ ꯀꯩꯝꯇ ꯌꯦꯟ ꯅꯨꯡ ꯊꯣꯡꯗ꯭ꯔꯦꯀꯣ꯫ ꯌꯥꯝꯅ ꯁꯤꯝꯄꯜ ꯑꯣꯏꯅ ꯍꯋꯥꯏ ꯑꯃ, ꯑꯗꯒꯤ ꯏꯔꯣꯟꯕ ꯑꯃ, ꯑꯗꯨꯒ ꯄꯥꯐꯣꯔ ꯇꯧꯔꯒ ꯆꯥꯔꯅꯦꯕ꯫ ꯑꯗꯨꯒꯤ ꯑꯩꯈꯣꯏ ꯃꯥꯃꯁꯨ ꯂꯥꯛꯑꯣ, ꯁꯤꯗ ꯆꯥꯛ ꯆꯥꯔꯁꯤꯅ ꯍꯥꯏꯈ꯭ꯔꯦꯕꯀꯣ꯫ ꯑꯗꯨꯅ ꯉꯁꯤꯒꯤ ꯕ꯭ꯂꯣꯒꯁꯤꯗꯤ ꯌꯥꯝꯅ ꯁꯤꯝꯄꯜ ꯑꯣꯏꯅ ꯃꯇꯥꯡꯁꯤꯗ ꯂꯣꯏꯁꯤꯟꯖꯔꯒꯦ꯫ ꯍꯌꯦꯡꯒꯤ ꯕ꯭ꯂꯣꯒꯇ ꯑꯃꯨꯛ ꯊꯦꯡꯅꯔꯁꯤ꯫ ꯅꯨꯡꯁꯤ ꯆꯥꯟꯅ ꯐꯖ ꯐꯖ ꯂꯩꯕꯤꯌꯣ꯫ ꯑꯩꯒꯤ ꯕ꯭ꯂꯣꯒꯁꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ꯫ ꯑꯅꯧꯕ ꯚ꯭ꯌꯨꯋꯔꯁ ꯑꯣꯏꯔꯒꯅ ꯁꯕꯁꯀ꯭ꯔꯥꯏꯕ ꯇꯧꯕꯤꯔꯝꯃꯨꯀꯣ꯫ So please be safe and be healthy. Bye bye. Good night. ꯑꯦ, ꯂꯥꯛꯑꯣ, ꯏꯃꯥ꯫ ꯑꯁꯤ ꯃꯥ ꯏꯟꯅꯔꯤ ꯌꯦꯡꯉꯣ꯫ ꯊꯣꯏꯕꯤ, ꯑꯝꯇ ꯄꯥꯆꯧ ꯉꯥꯎꯔꯕ ꯌꯦꯡꯉꯣ꯫ ꯑꯝꯇ ꯅꯪ ꯉꯥꯎꯔꯦ ꯍꯥꯏꯖꯤꯜꯂꯣ꯫ ꯑꯝꯇ ꯕꯥꯏ ꯕꯥꯏ ꯇꯧꯊꯣꯛꯈ꯭ꯔꯣ꯫ ꯕꯥꯏ ꯕꯥꯏ꯫ ꯐ꯭ꯂꯥꯏꯡ ꯀꯤꯁꯇꯤ? ꯑꯁ, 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 ꯌꯦꯡꯉꯨꯅꯦ꯫ Flying kiss.